ꯉꯁꯤꯁꯦ ꯃꯈꯣꯏ ꯑꯅꯤ ꯅꯨꯃꯤꯠ ꯊꯥꯅꯩ ꯍꯥꯏꯗꯨꯅ ꯉꯔꯥꯡ ꯊꯥꯖꯅ ꯍꯥꯏꯔꯛꯄꯅꯤ ꯃꯇꯝꯗꯤ ꯊꯦꯡꯖꯤꯜꯂꯛꯑꯦ ꯑꯦ ꯊꯥꯖꯗꯤ ꯂꯥꯛꯂꯦ ꯊꯥꯖ ꯂꯥꯛꯂꯕ꯭ꯔꯥ ꯅꯝꯕꯔ 6 ꯅꯤ ꯂꯧꯗꯣꯏꯁꯦ ꯅꯪ ꯄꯥꯏꯗꯣ 10 ꯅꯠꯇ꯭ꯔꯣ ꯁꯤ ꯀꯩꯅꯣꯅꯤ 6 ꯅꯤ ꯂꯧꯗꯣꯏꯁꯦ ꯀꯩꯅꯣ ꯄꯥꯏꯁꯤꯕꯣ ꯄꯦꯜꯂꯕꯅꯤꯗ ꯑꯩꯁꯨ ꯍꯥꯞꯇꯣꯏ ꯍꯧꯒꯦ ꯀꯞꯅꯤꯡꯉꯤꯍꯦ ꯂꯥꯏꯃ ꯑꯣ ꯍꯜꯂꯒꯦ 6 ꯀꯟ ꯍꯥꯏꯅ ꯈꯣꯟ ꯌꯥꯝ 그래 좀 생각해보고 좀 생각해보고 그 생각 six 자 제가 식신이 아주 시기로니 능진기 아니 막아 아니 뭐니 가봄 운나먹기 아범도 내일 아빠가 뭐고 사박 해요 많이 CD 누구 거의 CD 나이만 다 하잖아 누구 누가 안 되는지 그러죠 юм다 너희에게 юм다 ꯑꯩꯈꯣꯏꯗ ꯎꯅꯕ ꯑꯣꯏꯗꯕ ꯂꯩꯃꯟ ꯁꯤꯡꯖꯨ ꯆꯥꯃꯤꯟꯅꯕ 타자 마부 소이든 타자 마부 소이든을 나가니 하이버드부 소이리도리고 잖아 이네 마 소이든을 나가니 ꯄꯨꯡ ꯑꯅꯤꯗ ꯁꯣꯏꯗꯅ ꯂꯥꯛꯀꯅꯤꯅ ꯉꯁꯥꯏꯗꯣ ꯐꯣꯟꯗ ꯇꯧꯔꯛꯑꯦ ꯐꯔꯦ ꯑꯃꯨꯛ ꯇꯦꯛꯂꯣ 이거 떼놓고 폰자 저기 할 거는 폰 하기 하고 봐 ꯑꯃꯨꯛꯇ ꯍꯜꯂꯛꯑꯣ 아우 하이ꯃꯀꯣꯛꯇꯒꯤ sorry 타자 마부 소이든을 나가니 하이버드부 소이리도리고 잖아 이네 마 소이든을 나가니 ꯄꯨꯡ 2다 소이든을 나가니나ꯉꯁꯥꯏꯁꯨ ꯐꯣꯟ ꯇꯧꯔꯛꯑꯒ 하이 ꯑꯃꯨꯛ ꯍꯥꯏꯒꯦꯀꯣ 이네 마 소이든을 나가니 ꯄꯨꯡ 2다 소이든을 ꯌꯧꯔꯛꯀꯅꯤ나ꯉꯁꯥꯏꯁꯨ ꯐꯣꯟꯗ ꯍꯥꯏꯔꯛꯑꯦ 소이든을 나가니네ꯐꯔꯦ ꯑꯗꯨꯗꯤ ꯍꯧꯖꯤꯛ ꯄꯨꯡ 2ꯗꯤ ꯇꯥꯔꯛꯀꯗꯧꯔꯦ ꯗꯨꯀꯥꯟ ꯃꯅꯨꯡꯗ ꯅꯪꯅ ꯁꯨꯝ ꯂꯩꯕꯁꯦ ꯃꯤꯅ ꯎꯔꯒ ꯐꯖꯗꯦ 이니수네 두칸 통 아무가 lau 이니수네 두칸 통 만나 항나바 헛나바다 인문도 쌀쌀이런거니 소세 세세 통도 항나가 쌀이 콜리바싱도 아무 떨어실람 이니네 마락나가 짱미나르게 짱어무 호이네 아이 짱어무기고 짱어무 아무가 할라 호이 짱어무 그야다 누시크라브 앙앙을 마마 아시나 나바다니 마사세 뚜뻑뚜 파이잘라바니네 파크라브 앙앙이 마삭나 마로나 마파자리바 타박나 마로나 마파리바 가리 아마 두칸 땀나 터질레시 마 오이르고다바 마니 마니네 이붕어레 심바 짱오 이네 ngasi ini koigi yumda maga una sena hainabani ato mabulak tuwine 이붕어레 심바 나코이 아니기 눅시나바세 마나 카다 헬람가다보 마리고 마디 사이나 락드나 두칸 마능다 아이코이 아니 낭기 마람다 와리 사나람리바니
ꯃꯥꯅ ꯅꯪꯕꯨ ꯅꯤꯡꯖꯕ ꯅꯨꯡꯁꯤꯖꯕꯁꯤꯗꯤ ꯂꯩꯇ꯭ꯔꯦꯍꯦ ꯏꯕꯨꯡꯉꯣ. ꯏꯅꯦꯁꯤ ꯃꯥꯕ ꯑꯗꯨꯕꯨꯗꯤ ꯑꯩꯁꯨ ꯃꯥꯕꯨ ꯌꯥꯝꯅ ꯅꯨꯡꯁꯤꯗꯦ ꯏꯅꯦ. 이니 강이다. ꯑꯗꯣ ꯒꯥꯔꯤꯗꯣ ꯑꯗꯨꯝ ꯊꯝꯃꯝ. ꯀꯔꯤꯁꯨ ꯇꯧ. ꯑꯩꯈꯣꯏ ꯀꯛꯆꯤꯡꯁꯦ ꯃꯤ ꯌꯥꯝꯅ ꯐꯕꯅꯤ. ꯑꯗꯣ 이니에서 ꯗꯨꯀꯥꯟ ꯂꯣꯏꯁꯤꯜꯂꯤ. ꯑꯃꯨꯛꯀ ꯑꯗꯣ 이니에서 ꯗꯨꯀꯥꯟ ꯂꯣꯟꯁꯤꯜꯂꯝꯈꯤꯒꯦ. ꯑꯃꯨꯛꯀ ꯍꯥꯏꯒꯦ. 하요. 이나. ꯑꯩ ꯃꯀꯣꯛꯇꯒꯤ ꯑꯣꯏꯅ ꯍꯥꯏꯔꯒꯦꯀꯣ. 이니 강이다. ꯑꯗꯣ ꯒꯥꯔꯤꯗꯣ ꯑꯗꯨꯝ ꯊꯝꯃꯝ. ꯀꯔꯤꯁꯨ ꯇꯧꯔꯣꯏ. ꯑꯩꯈꯣ이 ꯁ꯭ꯋꯥꯏ. 이니 강이다. ꯑꯗꯣ ꯒꯥꯔꯤꯗꯣ ꯑꯗꯨꯝꯊꯝꯃꯝ. ꯀꯔꯤꯁꯨ ꯇꯧꯔꯣꯏ. ꯑꯩꯈꯣꯏ ꯀꯛꯆꯤꯡꯁꯦ ꯃꯤ ꯌꯥꯝꯅ ꯐꯕꯅꯤ. ꯑꯗꯣ 이니에서 ꯗꯨꯀꯥꯟ ꯂꯣꯟꯁꯤꯜꯂꯝꯈꯤꯒꯦ. ꯌꯨꯝꯗ ꯆꯪꯉꯝ. ꯑꯗꯣ 이니에서 ꯗꯨꯀꯥꯟ ꯂꯣꯟꯁꯤꯜꯂꯝꯈꯤꯒꯦ. ꯌꯨꯝꯗ ꯆꯪꯉꯁꯤ. ꯍꯣꯏ ꯆꯪꯉꯁꯤ. ꯄꯨꯡꯗꯤ 2 ꯇꯥꯁꯤꯜꯂꯛꯂꯤꯁꯦ. 마부 라오이지다. 락트버디 이내기 마망다 아이디 톡네 가이라니. 마반 컨젤 카다리세. 락트디 말리. 다자. 밀라 이네 해. 따레. 이부어. 가리 마땅 거이루도. 까카도. ꯍꯣꯏꯅꯦ. 야리네. 럭투르네. 이문도 상가시. 라고. 정오 달리심바. 시도 파마스 라오. ꯑꯗꯨꯗꯤ ꯅꯈꯣꯏ ꯑꯅꯤ ꯅꯨꯡꯁꯤꯕ ꯋꯥꯔꯤ ꯁꯥꯟꯅꯔꯝꯃꯨꯀꯣ. ꯑꯃꯨꯛꯀ ꯍꯟꯒꯦꯀꯣ. ꯑꯩ ꯌꯥꯝ ꯀꯤꯔꯦ. ꯑꯗꯨꯗꯤ ꯅꯈꯣꯏ ꯑꯅꯤ ꯅꯨꯡꯁꯤꯕ ꯋꯥꯔꯤ ꯁꯥꯟꯅꯔꯝꯃꯨꯀꯣ. 이네 ꯁꯤꯡꯖꯨ ꯕꯣꯔꯥ ꯂꯩꯔꯨꯈꯤꯒꯦ. ꯑꯩ ꯆꯠꯂꯦ. ꯅꯨꯡꯁꯤꯕ ꯋꯥꯔꯤ ꯁꯥꯟꯅꯔꯝꯃꯨꯀꯣ. 이네 ꯆꯠꯂꯦ. 이네ꯁꯤꯗꯤ ꯋꯥꯔꯤ ꯌꯥꯝ ꯅꯨꯡꯉꯥꯏ. 이네세 마북 ꯌꯥꯝ ꯐꯕꯅꯤ. ꯅꯍꯥꯟꯒꯤ ꯊꯧꯗꯣꯛꯇꯣ ꯑꯩ ꯌꯥꯝꯅ ꯅꯨꯡꯉꯥꯏꯇꯦ. ꯌꯨꯝꯗꯁꯨ ꯇꯨꯝꯐꯝ ꯆꯥꯐꯝ ꯑꯃꯠꯇ ꯈꯪꯗ꯭ꯔꯕꯅꯤ. ꯅꯨꯃꯤꯠꯇꯨꯗ ꯅꯪꯒꯤ ꯂꯥꯏꯕꯛꯇꯨꯗ ꯁꯣꯛꯈꯤꯕꯗꯨꯕꯨ ꯌꯥꯝ ꯊꯤꯅ ꯁꯣꯛꯀꯦ. ꯑꯃꯨꯛꯇ ꯌꯦꯡꯒꯦꯕ. ꯑꯩ ꯌꯥꯝꯅ ꯅꯨꯡꯉꯥꯏꯇꯦ. ꯍꯣꯏ. ꯆꯩꯅꯥꯗꯤ ꯑꯗꯨꯝ ꯐꯈ꯭ꯔꯦ. ꯗꯥꯛꯐꯝꯗꯨꯗꯤ ꯑꯗꯨꯝ ꯂꯩꯍꯧꯔꯦ ꯍꯥꯏꯕ ꯇꯥꯏ. ꯗꯥꯛꯐꯝꯁꯤꯅ ꯃꯔꯝ ꯑꯣꯏꯗꯨꯅ ꯗꯗꯥꯕꯨ ꯇꯠꯇꯅ ꯅꯤꯡꯁꯤꯡꯍꯜꯂꯦ. ꯊꯥꯖ. ꯑꯩꯁꯨ ꯅꯪꯒ ꯆꯞ ꯃꯥꯟꯅꯩ. ꯅꯨꯃꯤꯠꯇꯨꯒꯤ ꯊꯧꯗꯣꯛꯇꯨꯅ ꯅꯪꯕꯨ ꯇꯠꯇꯅ ꯅꯤꯡꯁꯤꯡꯍꯜꯂꯦ. ꯅꯪꯁꯦ ꯑꯩꯅ ꯌꯥꯝꯅ ꯅꯨꯡꯁꯤꯔꯨꯔꯦ. ꯑꯩꯁꯨ ꯗꯗꯥꯕꯨ ꯊꯃꯣꯏ ꯁꯦꯡꯅ ꯅꯨꯡꯁꯤꯌꯦ. ꯑꯗꯨꯒ ꯗꯗꯥ ꯋꯥꯐꯝ ꯑꯃꯅ ꯑꯩꯁꯦ ꯂꯥꯏꯕꯛ ꯌꯥꯝꯅ ꯊꯤꯕꯤꯅꯤ. ꯑꯩꯕꯨ ꯄꯣꯛꯄꯤ 이마ꯁꯨ ꯂꯩꯈꯤꯗ꯭ꯔꯦ. ꯊꯥꯖ. ꯋꯥꯔꯤ ꯃꯈꯥ ꯇꯥꯔꯛꯑꯅꯨ. ꯅꯪꯒꯤ ꯋꯥꯔꯤ ꯄꯨꯝꯅꯃꯛ ꯏꯅꯦ ꯂꯩꯃꯗꯒꯤ ꯂꯣꯏꯅ ꯇꯥꯔꯦ. ꯅꯪꯒꯤ ꯋꯥꯔꯤꯁꯤꯡꯗꯣ. 타자, wari makatara. 타자, wari makatara. Nangi wari punamak inilay madagi loy na tari. Nangi wari targa. Nangbu ang kena nuksihali. 타자, nangi wari singdo. Ko imana tarabadi. Imana nangbu nangbu na tobini. 하이버디 nangi hawpa punsiga. Ako imagi hawpa punsiga. Sakmani 타자. dada ꯅꯪꯒꯤ ꯋꯥꯔꯤꯁꯤꯡꯗꯨ ꯇꯥꯔꯒ ꯑꯩ ꯌꯥꯝ ꯅꯨꯡꯉꯥꯏ. ꯑꯗꯣ dada ꯅꯪꯒꯤ ꯋꯥꯔꯤꯁꯤꯡꯗꯨ ꯇꯥꯔꯒ ꯑꯩ ꯌꯥꯝꯅ ꯅꯨꯡꯉꯥꯏ. ꯒꯦꯠ ꯍꯥꯡꯕꯒꯤ ꯃꯈꯣꯜ ꯑꯃ ꯇꯥꯏ.
ꯏꯅꯦ ꯂꯩꯃ ꯆꯪꯉꯛꯄ ꯃꯥꯜꯂꯦ. ꯈꯔ ꯍꯟꯗꯣꯛꯑꯣ. ꯏꯅꯦꯒꯤ ꯃꯃꯥꯡꯗ ꯏꯀꯥꯏꯖꯩꯌꯦꯕ. ꯑꯩꯁꯨ ꯈꯪꯉꯤꯕ ꯑꯩꯕꯨ ꯑꯉꯥꯡ ꯃꯆꯥꯗꯧꯅ ꯍꯨꯟꯗꯒ ꯅꯣꯛꯅꯤꯡꯉꯦ. ꯍꯣ ꯑꯩ ꯆꯪꯉꯛꯄ ꯌꯥꯔꯕꯔꯣ? ꯆꯪꯉꯣ ꯏꯅꯦ. ꯊꯥꯖ ꯁꯤꯡꯖꯨ ꯊꯥꯖ ꯁꯤꯡꯖꯨ ꯕꯣꯔꯥ ꯂꯩꯔꯛꯑꯦꯁꯦ. ꯁꯦꯁꯦ ꯁꯤꯡꯖꯨꯁꯦ ꯅꯪꯅ ꯐꯖꯅ ꯇꯣꯠꯂꯣ. ꯏꯅꯦꯅꯦ ꯏꯁꯤꯡ ꯂꯧꯊꯣꯛꯂꯨꯈꯤꯒꯦ. ꯍꯣꯏ ꯏꯅꯦ. ꯁꯦꯁꯦ ꯏꯁꯤꯡꯁꯦ ꯁꯤꯗ ꯂꯩ. ꯁꯦꯁꯦ ꯑꯃꯨꯛꯀ ꯁꯦꯁꯦ ꯏꯁꯤꯡ ꯁꯤꯗ ꯂꯩꯔꯦ. ꯑꯃꯨꯛꯀ ꯁꯦꯁꯦ ꯏꯁꯤꯡ ꯁꯤꯗ ꯂꯩꯔꯦꯁꯦ. ꯍꯣꯏ ꯏꯅꯦ. ꯍꯥꯏꯀꯣ ꯗꯥꯏꯂꯣꯒꯁꯦ ꯒ꯭ꯌꯥꯟ ꯇꯥꯗ꯭ꯔꯦꯕ. ꯍꯥꯏꯔꯣ. ꯍꯣꯏ ꯁꯦꯁꯦ ꯏꯁꯤꯡ ꯍꯥꯏꯔꯣ. ꯑꯩꯉꯣꯟꯗ ꯏꯗꯤ ꯌꯥꯎꯗꯕ ꯑꯗꯨꯝ ꯍꯥꯏꯔꯛꯑꯣ. ꯑꯩ ꯑꯗꯨꯝ ꯍꯥꯏꯔꯛꯑꯣ. ꯁꯦꯁꯦ ꯏꯁꯤꯡ ꯁꯤꯗ ꯂꯩꯔꯦꯁꯦ. ꯍꯣꯏ ꯏꯅꯦ. ꯐꯖꯅ ꯃꯨꯟꯅ ꯇꯣꯠꯂꯨ. ꯑꯃꯨꯛꯀ ꯐꯖꯅ ꯃꯨꯟꯅ ꯇꯣꯠꯂꯨ. ꯏꯅꯦꯅ ꯂꯩꯔꯛꯂꯤꯕ ꯁꯤꯡꯖꯨ ꯕꯣꯔꯥꯁꯦ ꯆꯥꯃꯤꯟꯅꯔꯒ ꯅꯈꯣꯏ ꯑꯅꯤ ꯊꯨꯡꯅꯕ ꯑꯣꯏꯌꯨꯀꯣ. ꯏꯅꯦꯒꯤ ꯋꯥꯔꯤꯁꯤꯗꯤ ꯇꯥꯕꯗ ꯌꯥꯝ ꯅꯨꯡꯉꯥꯏꯔꯤꯌꯦ. ꯏꯅꯦ ꯆꯥꯔꯁꯤꯔꯥ? ꯗꯥꯜ ꯁꯦꯝꯕꯒꯤ ꯈꯔ ꯈꯥꯏꯗꯣꯛꯁꯤꯔꯥ ꯏꯅꯦ? ꯀꯔꯤꯒꯤ ꯈꯥꯏꯗꯣꯛꯇꯣꯏꯅꯣ? ꯄꯨꯟꯅ ꯍꯦꯛꯇ ꯆꯥꯃꯤꯟꯅꯔꯒ ꯂꯣꯏꯔꯦ. ꯂꯩꯁꯦꯝꯕ ꯅꯪꯕꯨ ꯍꯪꯒꯣꯏꯕ꯭ꯔꯣ? ꯀꯩꯁꯨ ꯀꯥꯏꯗꯦꯗ ꯏꯅꯦ. ꯀꯩꯒꯤ ꯍꯪꯒꯣꯏꯗꯣꯏꯅꯣ? ꯑꯗꯨꯝ ꯄꯨꯟꯅ ꯆꯥꯃꯤꯟꯅꯁꯤ. ꯑꯗꯨꯗꯤ ꯆꯥꯔꯁꯤ.